ꯍꯜꯂꯣ, ꯒꯨꯗ ꯃꯣꯔꯅꯤꯡ ꯃꯌꯥꯝ꯫ ꯌꯥꯝ ꯅꯨꯡꯉꯥꯏꯕ ꯄꯥꯎ ꯑꯃꯈꯛ ꯄꯨꯖꯔꯛꯑꯦ ꯃꯌꯥꯝ꯫ ꯑꯗꯨꯗꯤ ꯀꯩꯅꯣ ꯍꯥꯏ ꯀꯥꯟꯗ, ꯑꯩꯈꯣꯏꯒꯤ ꯇꯦꯛ ꯊꯣꯛ ꯁ꯭ꯇꯣꯔ, ꯇꯣꯞ ꯈꯣꯡꯅꯥꯡ ꯃꯈꯣꯡ ꯑꯃꯁꯨꯡ ꯅꯣꯡꯃꯩꯕꯨꯡꯒꯤ ꯑꯣꯏꯅ ꯑꯩꯈꯣꯏꯒꯤ ꯄꯣꯠ ꯆꯩ ꯂꯩꯕ ꯂꯥꯛꯄꯁꯤꯡꯒꯤ ꯑꯣꯏꯅ, ꯑꯩꯈꯣꯏ ꯕꯥꯌꯔꯁꯤꯡꯒꯤ, ꯑꯩꯈꯣꯏ ꯀꯁꯇꯃꯔꯁꯤꯡꯒꯤ ꯌꯥꯝ ꯅꯨꯡꯉꯥꯏꯕ ꯅ꯭ꯌꯨꯁ ꯑꯃꯈꯛꯅꯤꯀꯣ꯫ ꯑꯗꯨꯗꯤ ꯀꯩꯁꯨ ꯅꯠꯇꯦ, ꯑꯩꯈꯣꯏꯒꯤ ꯑꯥꯒꯁꯀꯤ ꯗꯦꯠ 3ꯗꯒꯤ ꯍꯧꯔꯒ ꯑꯩꯈꯣꯏ ꯂꯣꯇ꯭ꯔꯤ ꯇꯤꯀꯦꯠ ꯑꯃꯈꯛ ꯍꯥꯞꯆꯕꯅꯦ꯫ ꯑꯗꯨꯗꯤ ꯀꯔꯝꯕ ꯂꯣꯇ꯭ꯔꯤ ꯇꯤꯀꯦꯠꯅꯣ ꯍꯥꯏ ꯀꯥꯟꯗ, ꯂꯨꯄꯥ 2,000ꯒꯤ, 2,000 ꯔꯨꯄꯤꯁ ꯍꯦꯛ ꯌꯧꯔꯕ, ꯑꯩꯈꯣꯏꯒꯤ ꯁꯣꯞꯄꯤꯡ ꯇꯧꯕ ꯃꯇꯝꯗ, ꯇꯦꯛ ꯊꯣꯛ ꯁ꯭ꯇꯣꯔꯗꯒꯤ ꯄꯣꯠ ꯆꯩ ꯂꯩꯕ ꯃꯇꯝꯗ 2,000 ꯍꯦꯛ ꯌꯧꯕ ꯃꯇꯝꯗ ꯇꯤꯀꯦꯠ ꯑꯃꯃꯝ ꯍꯥꯞꯀꯅꯤ꯫ ꯇꯤꯀꯦꯠꯁꯦ ꯁꯨꯞꯅꯒꯤ ꯁꯤꯔꯤꯌꯦꯜ ꯅꯝꯕꯔ 500 ꯐꯥꯎ ꯈꯛꯇꯅꯤꯀꯣ꯫ ꯑꯣꯡꯂꯤ 500 ꯇꯤꯀꯦꯠ ꯈꯛꯇꯅꯤ ꯅꯝꯃꯤꯁꯦ, ꯄ꯭ꯔꯤꯟ ꯇꯧꯔꯤꯁꯦ 500ꯇꯒꯤ ꯍꯦꯟꯗꯦ꯫ ꯑꯗꯨꯅ ꯁꯤꯗ ꯂꯩꯔꯤꯕ ꯄ꯭ꯔꯥꯏꯖꯁꯤꯡꯗꯣ ꯍꯥꯏꯖꯔꯛꯀꯦ꯫ ꯄ꯭ꯔꯥꯏꯖꯁꯦ ꯍꯧꯖꯤꯛ ꯑꯞꯒ꯭ꯔꯦꯗ ꯇꯧꯈ꯭ꯔꯦꯀꯣ, ꯍꯥꯟꯅ ꯂꯩꯔꯝꯕ ꯄ꯭ꯔꯥꯏꯖꯇꯒꯤ ꯍꯧꯖꯤꯛ ꯑꯃꯨꯛ ꯑꯞꯒ꯭ꯔꯦꯗ ꯇꯧꯔꯦ ꯍꯥꯏꯇꯥꯔꯦ꯫ ꯑꯍꯥꯟꯕꯗ ꯂꯩꯔꯤꯁꯦ ꯑꯩꯈꯣꯏꯒꯤ ꯀꯦꯟꯠꯀꯤ ꯌꯥꯝꯅ ꯐꯕ ꯋꯥꯔꯦꯟꯇꯤ ꯂꯩꯕ ꯑꯩꯈꯣꯏꯒꯤ ꯋꯥꯇꯔ ꯄ꯭ꯌꯨꯔꯤꯐꯥꯌꯔ ꯀꯣ꯫ ꯋꯥꯇꯔ ꯄ꯭ꯌꯨꯔꯤꯐꯥꯌꯔ ꯂꯨꯄꯥ 3,500 ꯄꯤꯕꯁꯦ ꯐꯥꯔꯁ ꯄ꯭ꯔꯥꯏꯖꯇ ꯂꯩꯔꯦ꯫ ꯑꯗꯨꯒ ꯁꯦꯀꯦꯟ ꯄ꯭ꯔꯥꯏꯖꯇ ꯑꯩꯈꯣꯏꯒꯤ ꯋꯥꯔꯦꯟꯇꯤ ꯂꯩꯕ 2,200 ꯄꯤꯕ ꯑꯩꯈꯣꯏꯒꯤ ꯀꯥꯔ ꯋꯥꯁ ꯒꯟ ꯁꯦꯀꯦꯟ ꯄ꯭ꯔꯥꯏꯖꯇ ꯂꯩꯔꯦ꯫ ꯊꯥꯔꯠ ꯄ꯭ꯔꯥꯏꯖꯇꯁꯨ ꯑꯩꯈꯣꯏꯒꯤ ꯀꯥꯔ ꯋꯥꯁ ꯒꯟ ꯋꯥꯔꯦꯟꯇꯤ ꯂꯩꯕ ꯂꯩꯔꯦ꯫ ꯐꯣꯔꯠ ꯄ꯭ꯔꯥꯏꯖꯇꯁꯨ ꯑꯩꯈꯣꯏꯒꯤ ꯀꯥꯔ ꯋꯥꯁ ꯒꯟ ꯋꯥꯔꯦꯟꯇꯤ ꯂꯩꯕꯗꯣ ꯄꯤꯔꯦ꯫ ꯐꯤꯐ ꯄ꯭ꯔꯥꯏꯖꯇꯁꯨ ꯄꯤꯔꯦ꯫ ꯁꯤꯛꯁ ꯄ꯭ꯔꯥꯏꯖꯇꯁꯨ ꯄꯤꯔꯦ꯫ ꯑꯗꯨꯒ ꯁꯦꯚꯦꯟꯗꯁꯨ, ꯇꯔꯦꯠ ꯁꯨꯕ ꯐꯥꯎꯕꯗ ꯑꯩꯈꯣꯏꯒꯤ ꯀꯥꯔ ꯋꯥꯁ ꯒꯟ ꯑꯃꯃꯝ ꯂꯣꯏꯅ ꯐꯥꯎꯕ ꯌꯥꯔꯦꯀꯣ꯫ ꯀꯥꯔ ꯋꯥꯁ ꯒꯟ ꯑꯃꯃꯝ ꯂꯣꯏ ꯐꯥꯎꯕ ꯌꯥꯔꯦ꯫ ꯋꯥꯇꯔ ꯄ꯭ꯌꯨꯔꯤꯐꯥꯌꯔ 3,500 ꯄꯤꯕꯁꯤꯁꯨ ꯐꯥꯎꯕ ꯌꯥꯔꯦꯀꯣ꯫ ꯔꯨꯄꯤꯁ 2,000 ꯈꯛꯀꯤ ꯄꯣꯠ ꯂꯩꯕ ꯃꯇꯝꯗ ꯄ꯭ꯔꯥꯏꯖ ꯃꯌꯥꯝ ꯑꯃ ꯊꯝꯃꯦꯀꯣ ꯁꯤꯗꯩꯗ꯫ ꯑꯗꯨꯒ ꯑꯩꯠ ꯁꯨꯕꯗ, ꯅꯤꯄꯥꯟ ꯁꯨꯕꯗ ꯑꯩꯈꯣꯏꯒꯤ ꯚꯦꯀ꯭ꯌꯨꯝ ꯐ꯭ꯂꯥꯁ ꯁꯦꯠ ꯑꯅꯤ ꯑꯅꯤ ꯍꯥꯏꯇꯥꯔꯦꯅꯦ꯫ ꯑꯃꯃꯝꯇꯪ ꯊꯝꯃꯝꯕꯗꯣ ꯍꯧꯖꯤꯛ ꯑꯅꯤ ꯑꯅꯤ ꯊꯝꯃꯦꯀꯣ꯫ ꯚꯦꯀ꯭ꯌꯨꯝ ꯐ꯭ꯂꯥꯁ ꯁꯦꯠ ꯑꯅꯤ ꯑꯅꯤ ꯊꯝꯖꯔꯦ꯫ 10 ꯐꯥꯎꯕ ꯃꯤꯑꯣꯏ 10 ꯈꯟꯒꯅꯤꯀꯣ꯫ ꯃꯤꯑꯣꯏ 10ꯒꯤ ꯗ꯭ꯔꯣꯁꯦ ꯇꯣꯉꯥꯟ ꯇꯣꯉꯥꯟꯅ ꯁꯦꯄꯔꯦꯠ ꯑꯣꯏꯅ ꯑꯣꯠꯀꯅꯤꯀꯣ꯫ ꯇꯣꯉꯥꯟ ꯇꯣꯉꯥꯟꯅ ꯐꯥꯔꯁꯀꯤ ꯇꯣꯉꯥꯟꯅ, ꯁꯦꯀꯦꯟꯒꯤ ꯇꯣꯉꯥꯟꯅ, ꯇꯣꯉꯥꯟ ꯇꯣꯉꯥꯟ ꯑꯣꯜꯂꯀꯥꯟꯗ ꯃꯤꯑꯣꯏ 10ꯗ ꯍꯥꯏꯔꯤꯕ ꯄ꯭ꯔꯥꯏꯖꯁꯤꯡ ꯑꯁꯤ ꯋꯤꯟꯅꯔ ꯑꯣꯏꯕ ꯌꯥꯕꯒꯤ ꯆꯥꯟꯁ ꯄꯤꯔꯦ ꯍꯥꯏꯇꯥꯔꯦꯀꯣ꯫ ꯑꯗꯨꯅ ꯃꯌꯥꯝ ꯁꯤꯒꯤ ꯑꯆꯧ ꯑꯆꯧꯕ ꯄ꯭ꯔꯥꯏꯖꯁꯤꯡꯁꯦ ꯐꯪꯅꯕ ꯄꯣꯠ ꯆꯩ ꯂꯩꯕ ꯃꯇꯝꯗ 2,000ꯒꯤ ꯄꯣꯠ ꯆꯩ ꯂꯩꯕꯤꯔꯣꯀꯣ꯫ ꯑꯗꯨꯒ ꯇꯤꯀꯦꯠ ꯑꯃꯃꯝ ꯂꯧꯕꯤꯔꯣ꯫ ꯑꯗꯨꯒ ꯀꯥꯔ ꯋꯥꯁ, ꯑꯩꯈꯣꯏꯒꯤ ꯃꯔꯨ ꯑꯣꯏꯅ ꯑꯃ ꯍꯥꯏꯖꯅꯤꯡꯕ ꯑꯃ, ꯀꯥꯔ ꯋꯥꯁ ꯒꯟ ꯂꯩꯕꯁꯤꯡꯒꯤꯗꯤ ꯌꯥꯝ ꯂꯛꯀꯤ ꯑꯣꯏꯔꯦ꯫ ꯃꯔꯝꯗꯤ ꯀꯥꯔ ꯋꯥꯁ ꯒꯟꯁꯦ ꯋꯥꯔꯦꯟꯇꯤ ꯌꯥꯎꯕ 2,200 ꯄꯤꯕꯅꯤ, ꯇꯤꯀꯦꯠ ꯑꯃ ꯑꯗꯨꯝ ꯐꯪꯉꯅꯤ꯫ ꯑꯗꯨꯒ 1,800 ꯄꯤꯕꯗꯣ ꯂꯩꯔꯒꯁꯨ ꯂꯨꯄꯥ 200 ꯄꯤꯕ ꯄꯣꯠ ꯑꯃ, ꯇ꯭ꯔꯤꯃꯔꯒꯨꯝꯕ ꯀꯩꯒꯨꯝꯕ ꯑꯃ, ꯂꯦꯝ ꯑꯃ ꯂꯩꯁꯟꯕ ꯃꯇꯝꯗ ꯑꯗꯨꯝ 2,000 ꯌꯧꯔꯅꯤ, ꯑꯗꯨꯒ ꯇꯤꯀꯦꯠ ꯑꯃ ꯑꯗꯨꯝ ꯐꯪꯉꯅꯤꯀꯣ꯫ ꯃꯌꯥꯝꯁꯤ ꯒ꯭ꯔꯦꯕ ꯇꯧꯁꯟꯕꯤꯔꯣ꯫ ꯁꯤ ꯇꯤꯀꯦꯠ 500 ꯈꯛꯇꯅꯤ, ꯍꯧꯖꯤꯛ ꯐꯥꯎꯕꯗ ꯇꯤꯀꯦꯠ 100ꯃꯨꯛ ꯆꯠꯈ꯭ꯔꯦ꯫ ꯑꯣꯡꯂꯤ 400 ꯇꯤꯀꯦꯠꯃꯨꯛꯇ ꯉꯥꯏꯔꯦꯀꯣ ꯃꯌꯥꯝ꯫